ꯏꯝꯐꯥꯜ ꯇꯨꯔꯦꯜꯒꯤ ꯏꯁꯤꯡꯗ ꯇꯦꯂꯤꯄꯇꯤ ꯑꯦꯔꯤꯌꯥꯗ ꯃꯣꯠꯁꯤꯜꯍꯟꯕ, ꯇꯨꯔꯦꯜ ꯈꯣꯡꯅꯨꯡꯗ ꯑꯃꯣꯠ ꯑꯀꯥꯏ ꯇꯧꯁꯤꯜꯂꯕꯗꯤ ꯑꯥꯏꯟꯒꯤ ꯑꯣꯏꯕ ꯊꯕꯛ ꯂꯧꯈꯠꯀꯅꯤ, ꯁꯨꯁꯤꯟꯗ꯭ꯔꯣ꯫ ꯍꯧꯖꯤꯛ ꯃꯅꯤꯄꯨꯔ ꯃꯤꯌꯥꯝꯅ ꯏꯁꯤꯡ ꯃꯔꯥꯡ ꯀꯥꯏꯅ ꯐꯪꯗꯕꯒꯤ ꯑꯋꯥꯕ ꯃꯥꯌꯣꯛꯅꯔꯤꯕ ꯆꯩꯔꯛ ꯑꯁꯤꯗ ꯏꯝꯐꯥꯜ ꯇꯨꯔꯦꯜ ꯃꯔꯤꯜꯒꯤ ꯁꯔꯨꯛꯇ ꯇꯦꯂꯤꯄꯇꯤ ꯑꯦꯔꯤꯌꯥꯗ ꯃꯐꯝ ꯑꯗꯨꯗ ꯂꯩꯔꯤꯕ ꯃꯤꯑꯣꯏ ꯀꯌꯥꯅ ꯇꯨꯔꯦꯜ ꯈꯣꯡꯅꯨꯡꯗ ꯀꯨꯝꯗꯨꯅ ꯐꯤꯖꯨ ꯐꯤꯖꯥꯝ ꯇꯧꯁꯤꯟꯕ ꯑꯃꯗꯤ ꯏꯔꯨꯖꯁꯤꯟꯕꯒꯤ ꯊꯕꯛ ꯆꯠꯊꯔꯤꯕ ꯑꯁꯤ ꯈꯨꯗꯛꯇꯒꯤ ꯇꯣꯛꯀꯗꯕꯅꯤ꯫ ꯂꯣꯏꯅꯅ ꯆꯤꯡꯈꯩ ꯆꯤꯡꯗꯒꯤ ꯏꯁꯤꯡ ꯄꯨꯔꯛꯇꯨꯅ ꯏꯝꯐꯥꯜ ꯇꯨꯔꯦꯜꯗ ꯊꯥꯗꯗꯨꯅ ꯃꯤꯌꯥꯝꯗ ꯏꯁꯤꯡ ꯐꯪꯅꯅꯕ ꯊꯕꯛ ꯄꯥꯏꯈꯠꯂꯛꯄ ꯑꯁꯤꯗ ꯇꯨꯔꯦꯜ ꯈꯣꯡꯅꯨꯡꯗ ꯑꯃꯣꯠ ꯑꯀꯥꯏ ꯇꯧꯁꯤꯜꯂꯕꯗꯤ ꯑꯥꯏꯟꯒꯤ ꯑꯣꯏꯕ ꯊꯕꯛ ꯂꯧꯈꯠꯀꯅꯤ ꯍꯥꯏꯅ ꯄꯕ꯭ꯂꯤꯛ ꯍꯦꯜꯊ ꯏꯟꯖꯤꯅꯤꯌꯥꯔꯤꯡ, PHEDꯒꯤ ꯃꯤꯅꯤꯁꯇꯔ L ꯁꯨꯁꯤꯟꯗ꯭ꯔꯣꯅ ꯐꯣꯡꯗꯣꯛꯈ꯭ꯔꯦ꯫ ꯋꯥꯐꯝ ꯑꯁꯤ ꯏꯝꯐꯥꯜ ꯇꯨꯔꯦꯜ ꯄꯔꯤꯡꯒꯤ ꯇꯦꯂꯤꯄꯇꯤ ꯑꯦꯔꯤꯌꯥꯗ ꯂꯩꯔꯤꯕ ꯃꯤꯌꯥꯝꯅ ꯇꯨꯔꯦꯜ ꯈꯣꯡꯅꯨꯡꯗ ꯏꯔꯨꯖꯁꯟꯕ, ꯐꯤꯖꯨ ꯐꯤꯖꯥꯝ ꯇꯧꯗꯨꯅ ꯇꯨꯔꯦꯜꯒꯤ ꯏꯁꯤꯡ ꯃꯣꯠꯁꯤꯜꯍꯜꯂꯤꯕ ꯑꯁꯤꯒꯤ ꯃꯇꯥꯡꯗ ꯈꯨꯗꯛꯇꯒꯤ ꯇꯣꯛꯅꯕ ꯃꯤꯅꯤꯁꯇꯔ ꯁꯨꯁꯤꯟꯗ꯭ꯔꯣꯅ ꯈꯪꯍꯟꯈꯤꯕꯅꯤ꯫ ꯃꯍꯥꯛꯅ ꯍꯥꯏ, ꯍꯧꯖꯤꯛ ꯆꯤꯡꯈꯩ ꯆꯤꯡꯗꯒꯤ ꯏꯁꯤꯡ ꯄꯨꯔꯛꯇꯨꯅ ꯏꯝꯐꯥꯜ ꯇꯨꯔꯦꯜ ꯊꯥꯗꯕ ꯍꯧꯔꯦ꯫ ꯏꯁꯤꯡ ꯑꯁꯤ ꯏꯝꯐꯥꯜ ꯇꯨꯔꯦꯜ ꯄꯔꯤꯡꯒꯤ ꯃꯣꯡꯕ ꯍꯟꯕ ꯃꯍꯥꯕꯂꯤ ꯑꯦꯔꯤꯌꯥꯗꯒꯤ ꯆꯤꯡꯈꯠꯂꯒ ꯅꯤꯡꯊꯤꯅ ꯇ꯭ꯔꯤꯠꯃꯦꯟ ꯇꯧꯗꯨꯅ ꯑꯐꯕ ꯏꯁꯤꯡ ꯑꯣꯏꯍꯜꯂꯕ ꯃꯇꯨꯡꯗ ꯃꯤꯌꯥꯝꯗ ꯊꯛꯅꯕ ꯏꯁꯤꯡ ꯐꯪꯍꯟꯕꯒꯤ ꯊꯕꯛ ꯂꯧꯈꯠꯀꯅꯤ꯫ ꯂꯩꯉꯥꯛꯅ ꯃꯤꯌꯥꯝꯗ ꯊꯛꯅꯕ ꯑꯐꯕ ꯏꯁꯤꯡ ꯐꯪꯍꯟꯅꯕ ꯍꯣꯠꯅꯔꯤꯉꯩ ꯆꯩꯔꯛ ꯑꯁꯤꯗ ꯏꯁꯤꯡꯒꯤ ꯇꯨꯡꯐꯝ ꯑꯣꯏꯔꯤꯕ ꯏꯝꯐꯥꯜ ꯇꯨꯔꯦꯜ ꯈꯣꯡꯅꯨꯡꯗ ꯑꯃꯣꯠ ꯑꯀꯥꯏ ꯊꯥꯗꯕ ꯑꯃꯗꯤ ꯄꯩꯁꯤꯟꯕꯒꯤ ꯊꯕꯛ ꯆꯠꯊꯔꯛꯂꯕꯗꯤ ꯑꯥꯏꯟꯒꯤ ꯑꯣꯏꯕ ꯂꯧꯈꯠꯐꯝ ꯊꯣꯛꯄ ꯊꯕꯛ ꯂꯧꯈꯠꯀꯅꯤ꯫ ꯂꯣꯏꯅꯅ ꯂꯅꯥꯏ ꯅꯨꯡꯉꯥꯏꯅꯕ ꯍꯣꯠꯅꯕꯗ ꯃꯤꯌꯥꯝ ꯋꯥꯅꯕ ꯊꯕꯛ ꯇꯧꯕꯤꯒꯅꯨ꯫ ꯂꯩꯉꯥꯛꯅ ꯏꯝꯐꯥꯜ ꯇꯨꯔꯦꯜꯗ ꯏꯁꯤꯡ ꯊꯥꯗꯗꯨꯅ ꯃꯤꯌꯥꯝꯗ ꯊꯛꯅꯕ ꯏꯁꯤꯡ ꯐꯪꯍꯟꯅꯕ ꯊꯕꯛ ꯂꯧꯈꯠꯂꯛꯂꯤꯕ ꯑꯁꯤꯗ ꯃꯤꯌꯥꯝꯅ ꯃꯇꯦꯡ ꯄꯥꯡꯕꯤꯌꯨ꯫ ꯍꯦꯛ ꯌꯥꯔꯤꯕ ꯃꯈꯩ ꯅꯣꯡꯒꯤ ꯏꯁꯤꯡ ꯌꯣꯛꯁꯤꯟꯗꯨꯅ ꯊꯝꯅꯕ ꯊꯕꯛ ꯃꯤꯌꯥꯝꯅ ꯍꯣꯠꯅꯕꯤꯌꯨ ꯍꯥꯏꯕ ꯋꯥꯐꯝꯁꯨ ꯐꯣꯡꯗꯣꯛꯈꯤ꯫ ꯄꯟꯆꯥꯌꯠ ꯏꯂꯦꯛꯁꯟꯒꯤ ꯃꯇꯝ ꯂꯦꯞꯈ꯭ꯔꯦ꯫ ꯄꯟꯆꯥꯌꯠ ꯏꯂꯦꯛꯁꯟ 2023ꯒꯤ ꯊꯧꯔꯥꯡ ꯄꯥꯏꯈꯠꯈ꯭ꯔꯦ꯫ ꯊꯧꯔꯥꯡ ꯑꯁꯤꯒꯤ ꯃꯇꯨꯡ ꯏꯟꯅ ꯗ꯭ꯔꯥꯐ ꯏꯂꯦꯛꯇꯣꯔꯦꯜ ꯔꯣꯜ ꯑꯦꯄ꯭ꯔꯤꯜ 4ꯗ ꯊꯣꯛꯂꯒ ꯑꯦꯄ꯭ꯔꯤꯜ 13ꯗ ꯑꯣꯕꯖꯦꯛꯁꯟꯒꯤ ꯑꯔꯣꯏꯕ ꯅꯨꯃꯤꯠ ꯑꯣꯏꯒꯅꯤ꯫ ꯐꯥꯏꯅꯦꯜ ꯏꯂꯦꯛꯇꯣꯔꯦꯜ ꯔꯣꯜ ꯑꯦꯄ꯭ꯔꯤꯜ 27ꯇ ꯐꯣꯡꯒꯅꯤ꯫ ꯃꯦ 15ꯗ ꯏꯂꯦꯛꯁꯟ ꯅꯣꯇꯤꯁ ꯊꯣꯛꯀꯅꯤ꯫ ꯃꯤꯔꯦꯞ ꯆꯦ ꯄꯤꯁꯤꯟꯕꯒꯤ ꯑꯔꯣꯏꯕ ꯅꯨꯃꯤꯠ ꯃꯦ 22ꯗ ꯑꯣꯏꯒꯅꯤ꯫ ꯃꯤꯔꯦꯞ ꯆꯦ ꯂꯧꯊꯣꯛꯄꯒꯤ ꯑꯔꯣꯏꯕ ꯅꯨꯃꯤꯠ ꯃꯦ 26ꯇ ꯑꯣꯏꯒꯅꯤ꯫ ꯖꯨꯟ 26ꯇ ꯚꯣꯠ ꯊꯥꯗꯅꯔꯒ ꯖꯨꯟ 30ꯗ ꯚꯣꯠ ꯃꯁꯤꯡ ꯊꯤꯒꯅꯤ꯫ ꯍꯥꯟꯅ ꯒꯦꯡ ꯈꯨꯠꯄꯨꯗ ꯌꯥꯎꯔꯝꯕ ꯂꯨꯡꯆꯨꯏ ꯀꯥꯃꯩꯅ ZUFꯇ ꯌꯥꯎꯔꯛꯄꯗ ꯇꯔꯥꯝꯅ ꯑꯣꯛꯈ꯭ꯔꯦ꯫ ꯍꯥꯟꯅ ꯖꯤꯌꯥꯟꯆꯨꯏ ꯀꯥꯃꯩꯅ ꯂꯨꯆꯤꯡꯕ ꯒꯦꯡ ꯈꯨꯠꯄꯨ ꯑꯃꯗ ꯌꯥꯎꯔꯝꯕ ꯀꯣꯔꯄꯣꯔꯦꯜ ꯂꯨꯡꯆꯨꯏ ꯀꯥꯃꯩ, ꯑꯄꯣꯛꯄ LT ꯀꯥꯝꯖꯥꯏꯂꯨꯡ ꯀꯥꯃꯩ, ꯂꯩꯐꯝ ꯅꯨꯡꯕ, ꯅꯣꯅꯦ ꯗꯤꯁꯇ꯭ꯔꯤꯛꯅ ꯑꯥꯏꯟꯅ ꯊꯤꯡꯈ꯭ꯔꯕ ꯂꯥꯂꯣꯡꯂꯨꯞ ꯖꯦꯂꯤꯌꯥꯡꯔꯣꯡ ꯌꯨꯅꯥꯏꯇꯦꯗ ꯐ꯭ꯔꯟꯠ, ZUFꯇ ꯌꯥꯎꯔꯛꯄꯗ ꯍꯔꯥꯎ ꯇꯌꯥꯝꯅ ꯑꯣꯛꯈ꯭ꯔꯦ ꯍꯥꯏꯅ ZUFꯀꯤ ꯃꯤꯅꯤꯁꯇ꯭ꯔꯤ ꯑꯣꯐ ꯏꯟꯐꯣꯔꯃꯦꯁꯟ ꯑꯦꯟ ꯄꯕ꯭ꯂꯤꯁꯤꯇꯤꯒꯤ G ꯉꯨꯏꯕꯥꯅ ꯊꯥꯗꯣꯔꯛꯄ ꯆꯦꯔꯣꯜ ꯑꯃꯅ ꯍꯥꯏꯔꯦ꯫ ꯆꯦꯔꯣꯜ ꯑꯁꯤꯅ ꯍꯥꯏ, ꯂꯨꯞ ꯑꯁꯤꯗ ꯆꯪꯂꯛꯂꯕ ꯂꯨꯡꯆꯨꯏ ꯀꯥꯃꯩꯅ ꯇꯨꯡꯒꯤ ꯑꯥꯁꯥ ꯂꯩꯇꯕ ꯄꯨꯛꯆꯦꯜ ꯄꯤꯛꯄ ꯃꯤꯑꯣꯏ ꯑꯃꯅ ꯂꯤꯗꯔ ꯑꯣꯏꯕ ꯒꯦꯡ ꯑꯗꯨꯗ ꯃꯍꯥꯛ ꯌꯥꯎꯔꯨꯕꯒꯤꯗꯃꯛ ꯖꯦꯂꯤꯌꯥꯡꯔꯣꯡ ꯃꯤꯌꯥꯝꯗ ꯂꯥꯟꯈ꯭ꯔꯦ ꯍꯥꯏꯖꯈ꯭ꯔꯦ ꯍꯥꯏꯔꯦ꯫ ꯂꯣꯏꯅꯅ ꯀꯥꯃꯩ ꯑꯃꯁꯨꯡ ꯃꯍꯥꯛꯀꯤ ꯒꯦꯡꯁꯤꯡ ꯑꯁꯤꯅ ꯃꯃꯥꯡ ꯆꯍꯤꯒꯤ ꯗꯤꯁꯦꯝꯕꯔ 27ꯇ ꯒꯚꯔꯟꯃꯦꯟꯠ ꯑꯣꯐ ꯃꯅꯤꯄꯨꯔ ꯑꯃꯁꯨꯡ ꯒꯚꯔꯟꯃꯦꯟꯠ ꯑꯣꯐ ꯏꯟꯗꯤꯌꯥꯒ ꯂꯣꯏꯅꯅ ꯁꯦꯁꯦꯁꯟ ꯑꯣꯐ ꯑꯣꯄꯔꯦꯁꯟ ꯁꯤꯊꯔꯛꯂꯕ ꯒꯦꯡ ꯑꯁꯤ ꯍꯤꯡꯒꯠꯍꯟꯅꯕꯒꯤꯗꯃꯛ MoU sign ꯇꯧꯅꯈꯤ꯫ ꯃꯁꯤꯗ ꯖꯦꯂꯤꯌꯥꯡꯔꯣꯡꯒꯤ ꯃꯤꯌꯥꯝꯕꯨ ꯂꯥꯟꯅ ꯎꯍꯟꯈꯤ꯫ ꯇꯨꯡꯗ ꯁꯦꯁꯦꯁꯟ ꯑꯣꯐ ꯑꯣꯄꯔꯦꯁꯟ ꯁꯥꯏꯟ ꯇꯧꯅꯔꯕ ꯃꯇꯨꯡ, ꯖꯤꯌꯥꯟꯆꯨꯏ ꯀꯥꯃꯩꯅ ꯂꯨꯆꯤꯡꯕ ꯒꯦꯡ ꯑꯁꯤꯅ ꯑꯟꯂꯣꯐꯨꯜ ꯑꯦꯛꯇꯤꯚꯤꯇꯤꯁ ꯍꯥꯏꯕꯗꯤ ꯁꯦꯟꯒꯤ ꯗꯤꯃꯥꯟ ꯇꯧꯗꯨꯅ ꯇ꯭ꯔꯛ ꯗ꯭ꯔꯥꯏꯚꯔ ꯑꯃꯗꯤ ꯔꯤꯂꯥꯌꯟꯁ ꯀꯝꯄꯦꯅꯤꯒꯤ ꯑꯣꯐꯤꯁꯤꯌꯦꯜꯁꯤꯡ ꯀꯤꯗꯅꯦꯞ ꯇꯧꯗꯨꯅ ꯖꯦꯂꯤꯌꯥꯡꯔꯣꯡ ꯑꯦꯔꯤꯌꯥꯗ ꯄꯥꯏꯈꯠꯂꯤꯕ ꯆꯥꯎꯈꯠ ꯊꯧꯔꯥꯡꯒꯤ ꯊꯕꯛꯁꯤꯡ ꯊꯤꯟꯊꯍꯜꯂꯤ ꯍꯥꯏꯔꯦ꯫ ꯖꯤꯌꯥꯟꯆꯨꯏ ꯀꯥꯃꯩꯅ ꯆꯝꯖꯔꯕ ꯅꯍꯥ ꯀꯌꯥ ꯑꯃꯗ ꯑꯣꯏꯊꯣꯛꯂꯔꯣꯏꯗꯕ ꯋꯥꯁꯛ ꯀꯌꯥ ꯄꯤꯗꯨꯅ ꯃꯍꯥꯛꯀꯤ ꯒꯦꯡ ꯑꯁꯤꯗ ꯌꯥꯎꯍꯟꯈꯤ꯫ ꯂꯣꯏꯅꯅ ꯃꯍꯥꯛꯀꯤ ꯃꯪꯂꯥꯟ ꯑꯁꯤ ꯃꯥꯏ ꯄꯥꯛꯂꯔꯣꯏ ꯈꯟꯕꯗꯒꯤ ꯂꯨꯞ ꯑꯁꯤꯗ ꯆꯪꯂꯛꯇꯨꯅ ꯗꯥꯏꯅꯥꯃꯤꯛ ꯂꯤꯗꯔ ꯑꯣꯏꯔꯤꯕ S ꯀꯥꯝꯁꯟꯒ ꯆꯠꯃꯤꯟꯅꯅꯤꯡꯕꯒꯤ ꯑꯥꯁꯥ ꯐꯥꯎꯔꯛꯂꯗꯨꯅ ꯂꯝꯌꯥꯟꯕ ꯍꯥꯏꯄꯣ ꯖꯥꯗꯣꯅꯥꯡ ꯑꯃꯁꯨꯡ ꯍꯥꯏꯄꯤ ꯔꯥꯅꯤꯃꯥ ꯖꯦꯂꯤꯌꯥꯡꯔꯣꯡꯒꯤꯗꯃꯛ ꯂꯣꯏꯁꯤꯟꯗꯅ ꯊꯝꯂꯝꯕ ꯊꯕꯛ ꯊꯧꯔꯝꯁꯤꯡ ꯃꯥꯏ ꯄꯥꯛꯍꯟꯅꯤꯡꯕꯒꯤ ꯑꯄꯥꯝꯕ ꯄꯣꯛꯂꯛꯄ ꯑꯁꯤꯗ ꯂꯨꯞ ꯑꯁꯤꯅ ꯇꯔꯥꯝꯅ ꯑꯣꯛꯂꯤ ꯍꯥꯏꯔꯦ꯫